ꯈꯣꯟꯖꯦꯜꯗꯨꯗ ꯌꯥꯏꯁꯨ ꯇꯣꯔꯆ ꯌꯨꯡꯈꯤꯕ ꯈꯪꯍꯧꯗꯦ꯫ ꯑꯃꯝꯕ ꯃꯔꯛꯇꯨꯗ ꯃꯃꯤꯠ ꯃꯅꯥ ꯆꯞ ꯌꯨꯡꯉꯤ꯫ ꯅꯥꯀꯣꯡ ꯃꯌꯥꯗ ꯉꯪꯂꯝꯕ ꯈꯣꯏꯃꯨꯗꯨꯁꯨ ꯃꯁꯥꯗꯣ ꯑꯃꯨꯛ ꯆꯠꯊꯣꯔꯛꯂꯒ ꯆꯨꯝꯅ ꯂꯦꯞꯄꯤ꯫ ꯑꯗꯨꯒ ꯃꯈꯨꯠꯇ ꯄꯥꯏꯔꯤꯕ ꯀꯦꯛꯇ ꯍꯥꯞꯂꯤꯕ ꯀꯦꯟꯗꯜꯗꯣ ꯃꯨꯊꯠꯂꯣ ꯍꯥꯏꯅ ꯃꯉꯛꯇꯨꯅ ꯍꯥꯏꯐꯦꯠ ꯏꯜꯂꯤ꯫ ꯌꯥꯏꯁꯨꯁꯨ ꯃꯌꯦꯛ ꯈꯔ ꯈꯔ ꯁꯦꯡꯂꯛꯄ ꯁꯛꯇꯝꯗꯣ ꯍꯦꯟꯅ ꯃꯌꯦꯛ ꯁꯦꯡꯅꯤꯡꯂꯛꯍꯟꯗꯨꯅ ꯀꯦꯟꯗꯜꯗꯣ ꯌꯥꯝ ꯊꯨꯅ ꯃꯨꯊꯠꯂꯤ꯫ ꯀꯦꯟꯗꯜꯗꯨ ꯍꯦꯛ ꯃꯨꯠꯈꯤꯕꯒ ꯀꯥꯗꯣ ꯃꯩꯅ ꯈꯪꯉꯥꯟ ꯉꯥꯜꯂꯛꯏ꯫ ꯑꯗꯨꯕꯨ ꯀꯥꯗꯨꯗ ꯃꯈꯣꯏ ꯑꯅꯤꯈꯛꯇ ꯑꯣꯏꯔꯝꯗ꯭ꯔꯦ, ꯃꯌꯥꯝ ꯄꯨꯟꯅ ꯑꯍꯧꯕ ꯈꯣꯟꯖꯦꯜꯗ ꯂꯥꯎꯔꯛꯏ, "ꯁꯔꯄ꯭ꯔꯥꯏꯖ!" ꯁꯤ ꯍꯥꯏꯗꯨꯅ ꯕꯦꯂꯨꯟꯁꯤꯡꯗꯨ ꯃꯊꯪ ꯃꯊꯪ ꯊꯨꯒꯥꯏꯔꯛꯏ꯫ ꯃꯔꯤꯛ ꯃꯔꯤꯛ ꯀꯥꯞꯄ ꯆꯦ ꯃꯆꯥ ꯃꯆꯥꯁꯤꯡꯗꯨꯁꯨ ꯌꯥꯏꯁꯨꯒꯤ ꯀꯣꯛꯊꯛꯇ ꯍꯩꯊꯔꯛꯂꯦ꯫ ꯃꯇꯧꯗꯨꯗ ꯌꯥꯏꯁꯨꯗꯤ ꯏꯉꯛ ꯉꯛꯂꯦ꯫ ꯃꯥꯡꯗ ꯂꯦꯞꯂꯤꯕ ꯅꯨꯄꯥꯗꯨꯁꯨ ꯃꯥꯕꯨ ꯅꯣꯛꯃꯤ ꯅꯣꯛꯃꯤ ꯌꯦꯡꯗꯨꯅ ꯂꯩꯔꯤ꯫ ꯃꯈꯣꯏ ꯑꯅꯤ ꯂꯦꯞꯂꯤꯕ ꯑꯗꯣꯝꯗ ꯂꯣꯏꯉꯝꯗꯣ ꯅꯣꯛ ꯅꯣꯛꯇꯅ ꯆꯪꯁꯤꯜꯂꯛꯏ꯫ ꯌꯥꯝ ꯅꯣꯛꯅꯤꯡꯕꯒꯤ ꯃꯑꯣꯡꯅꯤ, ꯁꯤꯊꯕ ꯑꯃꯁꯨ ꯌꯥꯎꯅ ꯅꯣꯛꯂꯤ꯫ "ꯑꯩꯗꯤ ꯏꯐꯥ ꯉꯝꯃꯔꯣꯏꯗ꯫ ꯌꯥꯏꯁꯨꯅ ꯀꯞꯂꯤ ꯀꯞꯂꯤꯒ ꯇꯧꯔꯒ ꯄꯥꯔꯊꯥ ꯐꯣꯟ ꯇꯧꯔꯛꯇ꯭ꯔꯦꯅ ꯍꯥꯏꯔꯛꯄꯗꯣ꯫ ꯑꯁ, ꯑꯩꯅ ꯀꯣꯟꯅ ꯏꯊꯟꯗ ꯅꯣꯛꯄꯁꯤꯗꯤ꯫ ꯄꯥꯔꯊꯥ ꯏꯕꯨꯡꯉꯣ, ꯅꯣꯡꯃ ꯄꯥꯎ ꯐꯥꯎꯔꯛꯇꯕꯗ ꯁꯤꯒꯦ ꯇꯧꯕ ꯅꯨꯄꯤꯁꯦ ꯑꯇꯥꯡꯕꯅꯦ꯫ ꯅꯔꯥꯏꯕꯛꯇ BJP ꯃꯔꯀꯥ ꯁꯥꯠꯂꯦꯍꯦ꯫" ꯁꯤ ꯍꯥꯏꯗꯨꯅ ꯑꯃꯨꯛ ꯅꯣꯛꯈ꯭ꯔꯦ꯫ ꯕꯣꯕꯣꯏꯒ ꯔꯥꯖꯕꯤꯔꯒꯁꯨ ꯅꯣꯛ ꯅꯣꯛꯇꯅ ꯆꯪꯁꯤꯜꯂꯛꯏ꯫ ꯔꯥꯖꯕꯤꯔ ꯌꯥꯏꯁꯨ ꯀꯞꯄꯒꯤ ꯇꯣꯝꯕꯤꯅ ꯇꯧꯕ ꯁꯞꯇ꯭ꯔꯗꯣ ꯄꯥꯎ ꯇꯝꯅꯤꯡꯕꯅꯤ꯫ ꯑꯗꯨꯕꯨ ꯎꯄꯥꯏ ꯂꯩꯇꯦ, ꯍꯨꯔꯥꯟꯕꯅꯤꯅ ꯃꯌꯥꯝ ꯅꯣꯛꯂꯤꯗꯨꯗ ꯌꯥꯎꯗꯨꯅ ꯂꯩꯔꯦ꯫ ꯃꯤꯠꯁꯅꯥꯁꯨ ꯅꯣꯛꯇꯨꯅ ꯌꯦꯡꯂꯤ꯫ ꯃꯇꯧꯗꯨꯗ ꯌꯥꯏꯁꯨꯗꯤ ꯄꯨꯛꯅꯤꯡ ꯅꯨꯡꯁꯤꯔꯛꯏ꯫ ꯀꯔꯤꯒꯤꯗꯃꯛ ꯅꯨꯡꯁꯤꯔꯤꯕ? ꯅꯍꯥꯟꯗꯒꯤ ꯑꯁꯨꯛ ꯋꯥꯔꯛꯄꯁꯦ ꯀꯔꯤꯁꯨ ꯑꯣꯏꯔꯝꯗꯕꯒꯤ ꯍꯔꯥꯎꯔꯤꯕ꯭ꯔꯥ? ꯅꯠꯇ꯭ꯔꯒꯅ ꯃꯥꯕꯨ ꯃꯌꯥꯝ ꯆꯪꯗꯅ ꯁꯥꯟꯅꯕꯤꯕꯗꯨꯗ ꯃꯊ꯭ꯋꯥꯏ ꯅꯨꯡꯉꯥꯏꯇ꯭ꯔꯤꯕ꯭ꯔꯥ? ꯃꯥꯡꯗ ꯃꯥꯕꯨ ꯅꯣꯛꯃꯤ ꯅꯣꯛꯃꯤ ꯌꯦꯡꯂꯤꯕ ꯄꯥꯔꯊꯥꯕꯨ ꯄꯤꯔꯥ ꯆꯦꯜꯂꯕ ꯃꯤꯠꯇꯨꯅ ꯌꯦꯡꯂꯝꯂꯒ ꯀꯥꯗꯨꯗꯒꯤ ꯄ꯭ꯔꯞ ꯄ꯭ꯔꯞ ꯊꯣꯛꯈ꯭ꯔꯦ꯫ ꯃꯌꯥꯝ ꯅꯣꯛꯂꯝꯕꯗꯨ ꯆꯞ ꯂꯦꯞꯄꯤ꯫ ꯄꯥꯔꯊꯥ ꯃꯈꯨꯠꯇ ꯄꯥꯏꯔꯝꯕ ꯀꯦꯛꯇꯣ ꯂꯣꯏꯉꯝꯗ ꯄꯤꯁꯤꯜꯂꯝꯃꯒ ꯄꯥꯈꯠꯅ ꯌꯥꯏꯁꯨꯕꯨ ꯇꯥꯟꯅꯔꯛꯏ꯫ ꯄꯪꯂꯥꯞ ꯂꯥꯞꯅ ꯆꯠꯂꯝꯗꯦ꯫ ꯔꯨꯝꯗꯨꯒꯤ ꯅꯥꯀꯟꯗ ꯂꯩꯔꯤꯕ ꯂꯩꯁꯤꯡ ꯊꯥꯕ ꯐꯝꯐꯝ ꯅꯥꯟꯅ ꯁꯦꯝꯂꯤꯕ ꯑꯍꯥꯡꯕ ꯃꯐꯝꯗꯨꯗ ꯐꯝꯗꯨꯅ ꯂꯩꯔꯝꯃꯤ꯫ ꯃꯃꯥꯏꯗꯨꯁꯨ ꯅꯣꯟꯊꯔꯒ ꯂꯩ꯫ ꯁꯨꯠ ꯁꯨꯠ ꯇꯧꯔꯤꯕꯗꯣ ꯎꯕꯃꯛꯇꯗ ꯀꯞꯂꯦ ꯈꯪꯉꯤ꯫ ꯃꯇꯧꯗꯨꯗ ꯅꯨꯡꯁꯤꯅ ꯌꯦꯡꯂꯒ ꯄꯥꯔꯊꯥ ꯌꯥꯏꯁꯨꯒꯤ ꯅꯥꯛꯇ ꯇꯞꯅ ꯇꯞꯅ ꯆꯪꯁꯤꯜꯂꯛꯏ꯫ ꯐꯝꯂꯤꯕꯤ ꯃꯥꯒꯤ ꯃꯃꯥꯡꯗ ꯈꯨꯔꯨ ꯈꯨꯗꯛ ꯀꯨꯜꯂꯒ ꯅꯨꯡꯁꯤꯅ ꯌꯦꯡꯂꯛꯏ꯫ "ꯀꯞꯆꯦꯠꯄꯤꯁꯤꯗꯤ, ꯍꯧꯖꯤꯛꯇꯤ ꯑꯩ ꯂꯥꯛꯑꯁꯤꯗꯤ, ꯀꯞꯀꯅꯨꯁꯦ꯫" ꯇꯥꯔꯛꯂꯤꯕ ꯄꯤꯗꯣ ꯇꯩꯊꯣꯛꯄꯤꯔꯤ꯫ ꯑꯗꯨꯕꯨ ꯀꯌꯥꯃꯨꯛ ꯌꯥꯝꯅ ꯊꯃꯣꯏ ꯁꯣꯛꯈ꯭ꯔꯕꯅꯣ, ꯄꯤꯔꯥꯡ ꯃꯥꯗꯤ ꯂꯦꯞꯄ ꯂꯩꯈꯤꯗ꯭ꯔꯦ꯫ ꯃꯇꯧꯗꯨꯗ ꯅꯨꯡꯁꯤꯕꯗꯣ ꯍꯦꯜꯂꯛꯄꯒꯨꯝ ꯇꯧꯏ꯫ ꯃꯥꯕꯨ ꯑꯁꯨꯛ ꯅꯨꯡꯁꯤꯕ꯭ꯔꯥ ꯈꯜꯂꯨꯕꯗ ꯊꯃꯣꯏꯗꯣ ꯍꯔꯥꯎꯔꯛꯏ꯫ ꯀꯔꯤꯒꯤ ꯃꯥꯕꯨ ꯋꯥꯍꯜꯂꯨꯕꯅꯣ ꯈꯜꯂꯨꯕꯗ ꯑꯃꯨꯛꯁꯨ ꯅꯤꯡꯉꯝꯗꯕ ꯐꯥꯎꯔꯤ꯫ ꯑꯗꯨꯕꯨ ꯊꯦꯝꯕꯗꯤ ꯂꯦꯞꯇꯦ꯫ "ꯇꯣꯛꯑꯣꯕꯁꯦ, ꯄꯨꯟꯁꯤꯁꯤꯗ ꯈ꯭ꯋꯥꯏꯗꯒꯤ ꯋꯥꯕꯁꯦ ꯅꯪꯅ ꯀꯞꯄ ꯎꯕꯁꯤꯅꯤ꯫ ꯀꯞꯀꯅꯨ ꯁꯦ, ꯑꯩ ꯂꯥꯜꯂꯦꯕ꯫" ꯌꯥꯏꯁꯨ ꯍꯤꯛ ꯍꯤꯛ ꯆꯤꯡꯂꯒ, "ꯅꯪ ꯄꯥꯎ ꯐꯥꯎꯔꯛꯇ꯭ꯔꯤ ꯅꯠꯇ꯭ꯔꯥ? ꯅꯪꯅ ꯄꯥꯎ ꯐꯥꯎꯔꯛꯇ꯭ꯔꯤ ꯅꯠꯇ꯭ꯔꯥ?" ꯁꯤ ꯍꯥꯏꯗꯨꯅ ꯑꯃꯨꯛ ꯀꯞꯈ꯭ꯔꯦ꯫ ꯃꯇꯧꯗꯨꯗ ꯅꯨꯡꯁꯤꯕꯅ ꯉꯥꯎꯔꯕ ꯅꯨꯄꯥꯗꯣ ꯐꯨꯛ ꯍꯧꯒꯠꯂꯒ ꯌꯥꯏꯁꯨꯕꯨ ꯆꯦꯠꯅ ꯀꯣꯟꯁꯤꯜꯂꯛꯏ꯫ ꯑꯣꯏꯅ ꯆꯥꯎꯕꯤ ꯅꯨꯡꯁꯤꯕꯤ ꯃꯥꯁꯨ ꯄꯥꯔꯊꯥꯒꯤ ꯃꯈ꯭ꯋꯥꯡꯗ ꯀꯣꯜꯂꯒ ꯅꯤꯡꯉꯝꯗꯅ ꯄꯥꯎꯗꯝꯂꯛꯏ꯫ "ꯐꯣꯟꯁꯨ ꯇꯧꯔꯛꯇꯦ꯫ ꯑꯩꯅ ꯇꯧꯕꯁꯨ ꯀꯛꯄ ꯅꯠꯇ꯭ꯔꯥ? ꯑꯗꯨꯒ ꯁ꯭ꯋꯤꯆ ꯑꯣꯐ ꯑꯃꯨꯛ ꯊꯝꯖꯤꯟꯕ꯫ ꯅꯣꯏꯒꯤ ꯁꯔꯄ꯭ꯔꯥꯏꯖꯁꯦ ꯑꯩ ꯄꯥꯝꯗꯦ꯫ ꯑꯩꯕꯨ ꯑꯁꯨꯛ ꯋꯥꯍꯜꯂꯒ ꯅꯣꯏꯅ ꯅꯣꯛꯄ ꯅꯠꯇ꯭ꯔꯥ? ꯑꯩ ꯋꯥꯔꯒ ꯅꯣꯏꯅ ꯅꯨꯡꯉꯥꯏꯔꯤ ꯅꯠꯇ꯭ꯔꯥ?" ꯑꯉꯥꯡ ꯃꯆꯥꯒꯤ ꯃꯇꯧꯅꯤ꯫ ꯄꯥꯔꯊꯥꯗꯣ ꯍꯧꯖꯤꯛꯇꯗ ꯅꯤꯡꯉꯝꯗꯕ ꯐꯥꯎꯔꯛꯏ꯫ ꯌꯥꯏꯁꯨꯒꯤ ꯀꯣꯛꯇ ꯇꯞꯅ ꯇꯞꯅ ꯅꯥꯟꯊꯕꯤꯔꯛꯏ꯫ "ꯑꯩ ꯂꯥꯜꯂꯦꯕꯁꯦ꯫ ꯃꯇꯨꯡꯗ ꯁꯨꯝꯕ ꯐꯥꯒꯤ ꯑꯃꯨꯛ ꯍꯟꯅ ꯇꯧꯔꯔꯣꯏ꯫ ꯑꯩ ꯂꯥꯟꯖꯔꯦꯕ꯫ ꯀꯞꯄ ꯇꯣꯛꯑꯣꯕ꯫ ꯅꯪꯅ ꯀꯞꯄꯁꯦ ꯑꯩꯒꯤ ꯊꯃꯣꯏꯁꯦ ꯌꯥꯝ ꯋꯥꯏ꯫ ꯅꯪ ꯑꯩꯕꯨ ꯎꯕꯁꯦ ꯍꯔꯥꯎꯗꯕ꯭ꯔꯥ?" ꯁꯨꯠ ꯁꯨꯠ ꯇꯧꯔꯒ ꯄꯥꯔꯊꯥꯒꯤ ꯃꯊꯥꯗꯒꯤ ꯑꯃꯨꯛ ꯊꯣꯔꯛꯂꯒ ꯌꯦꯡꯂꯛꯏ, ꯀꯣꯜꯂꯤꯕꯗꯣ ꯊꯥꯗꯣꯛꯇꯦ꯫ ꯄꯥꯔꯊꯥꯁꯨ ꯃꯃꯤꯠꯇꯨꯅ ꯌꯦꯡꯊꯔꯛꯂꯒ ꯃꯄꯤꯗꯨ ꯇꯩꯊꯣꯛꯄꯤꯔꯛꯏ꯫ "ꯀꯞꯄꯁꯨ ꯑꯁꯨꯛ ꯐꯖꯕ꯫" ꯅꯣꯛꯃꯤ ꯅꯣꯛꯃꯤ ꯇꯧꯗꯨꯅ ꯍꯥꯏꯔꯛꯄꯅꯤ꯫ ꯌꯥꯏꯁꯨ ꯁꯥꯎꯔꯪꯅꯅ ꯄꯥꯔꯊꯥꯒꯤ ꯃꯕꯨꯛ ꯃꯄꯥꯗ ꯈꯨꯇꯨꯝꯅ ꯁꯨꯏ꯫ "ꯃꯤ ꯋꯥꯍꯟꯕ ꯅꯨꯡꯁꯤꯗꯦ ꯅꯪ꯫" ꯁꯤ ꯍꯥꯏꯔꯒ ꯐꯨꯛ ꯍꯧꯒꯠꯂꯒ ꯆꯠꯈꯤꯒꯦ ꯇꯧꯏ꯫ ꯑꯗꯨꯕꯨ ꯄꯥꯔꯊꯥꯅ ꯈꯨꯗꯥꯡꯗꯨ ꯐꯥꯔꯒ ꯃꯅꯥꯛꯇ ꯈꯪꯆꯤꯡ ꯆꯤꯡꯁꯤꯜꯂꯒ ꯆꯦꯠꯅ ꯀꯣꯟꯁꯤꯟꯈ꯭ꯔꯦ꯫ ꯄꯥꯔꯊꯥ ꯇꯞꯂꯞꯅ, "ꯅꯪꯒ ꯄꯥꯎ ꯐꯥꯎꯅꯗꯕꯗꯣ ꯑꯩꯁꯨ ꯌꯥꯝ ꯋꯥꯏ꯫ ꯂꯣꯏꯉꯝꯅ ꯁꯤꯟꯕ ꯉꯥꯛꯇꯅꯤ꯫ ꯌꯥꯝ ꯐꯠꯇꯕ ꯅꯨꯄꯥꯅꯤ꯫ ꯃꯥꯅ ꯅꯨꯄꯤꯗꯤ ꯁꯔꯄ꯭ꯔꯥꯏꯖ ꯄꯥꯝꯕꯅꯤ, ꯁꯔꯄ꯭ꯔꯥꯏꯖ ꯇꯧ ꯍꯥꯏꯔꯤꯅꯤ꯫ ꯅꯪꯒ ꯐꯣꯟ ꯋꯥꯔꯤ ꯍꯦꯛ ꯁꯥꯕꯗ ꯑꯩꯁꯦ ꯑꯇꯣꯞꯄ ꯅꯨꯄꯤ ꯀꯣꯏ ꯍꯥꯏꯖꯤꯜꯂꯒ ꯏꯕꯥꯅꯤ ꯅꯨꯡꯁꯤꯅꯕ ꯊꯨꯒꯥꯏꯅꯤꯁꯨ ꯍꯥꯏ꯫ ꯃꯀꯣꯛ ꯆꯥꯛꯄꯅꯤꯅ ꯑꯩꯁꯨ ꯃꯥꯅ ꯉꯥꯡꯕ ꯋꯥ ꯊꯥꯖꯔꯒ ꯄꯥꯎ ꯐꯥꯎꯔꯛꯇꯕꯅꯤ꯫ ꯑꯩꯁꯨ ꯅꯪꯒꯤ ꯕꯔꯊꯗꯦꯒꯤ ꯁꯔꯄ꯭ꯔꯥꯏꯖ ꯄꯤꯒꯦꯗꯤ ꯈꯜꯂꯦ, ꯑꯗꯣ ꯄꯥꯎ ꯐꯥꯎꯅꯗꯅ ꯄꯤꯒꯦ ꯍꯥꯏꯕꯗꯤ ꯈꯟꯗꯦ꯫ ꯑꯩ ꯂꯥꯜꯂꯦ꯫" ꯍꯟꯗꯛꯃꯨꯛꯇꯤ ꯌꯥꯏꯁꯨ ꯃꯃꯣꯟ ꯅꯣꯛꯂꯛꯏ꯫ ꯃꯈꯨꯠꯇꯣ ꯇꯞꯅ ꯊꯥꯡꯒꯠꯂꯛꯂꯒ ꯄꯥꯔꯊꯥꯕꯨ ꯀꯣꯟꯁꯤꯜꯂꯛꯏ꯫ ꯃꯤꯀꯨꯞꯇꯨꯗ ꯀꯥꯎꯏ ꯁꯪꯁꯥꯔꯒꯤ ꯑꯋꯥ ꯅꯨꯡꯉꯥꯏ ꯄꯨꯝꯕ꯫ ꯂꯥꯞꯅꯔꯨꯔꯕ ꯍꯛꯆꯥꯡ ꯑꯅꯤꯅ ꯄꯨꯟꯅ ꯂꯦꯞꯂꯕꯗ ꯅꯛꯅꯗꯨꯅꯇ ꯂꯩꯔꯕ ꯊꯃꯣꯏ ꯑꯅꯤꯗꯣ ꯅꯨꯡꯉꯥꯏꯕꯒꯤ ꯇꯥꯟꯊꯥꯗ ꯖꯒꯣꯏ ꯁꯥꯔꯤ꯫ ꯑꯅꯤꯃꯛ ꯃꯥꯏꯊꯣꯡꯗ ꯃꯣꯃꯣꯟ ꯅꯣꯛꯏ꯫ ꯑꯃꯛꯄ ꯂꯩꯇꯕ ꯃꯤꯅꯣꯛꯅꯤ꯫ ꯃꯤꯀꯨꯞꯁꯤꯃꯨꯛ ꯅꯨꯡꯉꯥꯏꯕ ꯂꯩꯇ꯭ꯔꯦ ꯍꯥꯏꯕꯒꯤ ꯃꯇꯧꯅꯤ꯫ "ꯌꯥꯔꯦꯗ, ꯈꯔ ꯀꯣꯟꯅꯔꯗꯤ꯫ ꯀꯦꯛꯀ ꯂꯣꯏꯅ ꯊꯤ ꯑꯣꯜꯍꯧꯗꯣꯔꯦ꯫ ꯀꯦꯛꯁꯤ ꯀꯛꯑꯒ ꯑꯃꯨꯛ ꯀꯣꯟꯅꯒꯦꯁꯨ ꯀꯣꯟꯅꯧ꯫" ꯇꯥꯟ ꯀꯥꯏꯕ ꯂꯣꯏꯉꯝꯒꯤ ꯈꯣꯟꯖꯦꯜꯅꯤ꯫ ꯃꯈꯣꯏ ꯑꯅꯤꯕꯨ ꯃꯨꯟꯅ ꯌꯦꯡꯂꯒ ꯍꯥꯏꯔꯛꯄꯅꯤ꯫ ꯀꯣꯜꯂꯝꯕ ꯑꯅꯤꯗꯨ ꯁꯠ ꯁꯠ ꯊꯥꯗꯣꯛꯅꯩ꯫ ꯌꯥꯏꯁꯨꯗꯤ ꯃꯃꯥꯏꯗꯣ ꯍꯌꯥꯏ ꯑꯃꯨꯟꯕ ꯑꯣꯟꯈ꯭ꯔꯦ꯫ ꯏꯀꯥꯏ ꯈꯪꯗꯕ ꯅꯨꯄꯥꯗꯨꯗꯤ ꯃꯋꯥ ꯂꯧꯕꯤꯕ ꯅꯠꯇꯦ꯫ "ꯀꯨꯏꯅ ꯎꯅꯗ꯭ꯔꯦ ꯈꯪꯉꯤꯃꯛꯇꯗ ꯌꯦꯠꯂꯤꯍꯦ꯫ ꯅꯪꯅ ꯌꯦꯠꯄꯁꯤ ꯏꯇꯩ ꯏꯅꯥꯎ ꯀꯣꯟꯅꯕ ꯐꯥꯎ ꯌꯦꯠꯂꯤꯅꯦ꯫ ꯐꯪꯖꯗꯕ ꯃꯄꯥꯟ ꯊꯣꯛꯑꯦ꯫" ꯌꯥꯏꯁꯨ ꯄꯥꯔꯊꯥꯕꯨ ꯄꯩꯅ ꯌꯦꯡꯂꯝꯂꯒ ꯃꯅꯨꯡꯗ ꯄ꯭ꯔꯞ ꯄ꯭ꯔꯞ ꯆꯦꯟꯁꯤꯟꯈ꯭ꯔꯦ꯫ ꯂꯣꯏꯉꯝꯅ, "ꯂꯟꯗꯟꯒꯤ ꯁꯛꯑꯣꯟꯗꯤ ꯐꯖꯅ ꯊꯥꯏꯅꯦ꯫ ꯍꯣꯠꯅꯧ, ꯍꯣꯠꯅꯧ꯫ ꯏꯀꯥꯏꯕ ꯍꯥꯏꯁꯤꯗꯤ ꯌꯥꯔꯤꯈꯩ ꯈꯪꯉꯣꯏꯗꯧꯅꯤ꯫ ꯅꯃꯥꯏꯗꯨꯗ ꯀꯣꯡꯒ꯭ꯔꯦꯁ ꯃꯔꯀꯥ ꯑꯃ ꯊꯦꯠꯄꯤꯌꯨꯔꯣ? BJPꯒꯤ ꯃꯆꯥꯅ ꯀꯣꯡꯒ꯭ꯔꯦꯁ ꯀꯥꯏꯅ ꯅꯄꯥꯗ ꯍꯥꯏꯗꯣꯛꯎꯔꯣ? ꯍꯥꯏꯗꯣꯛꯑꯁꯨ ꯀꯣꯟꯅ ꯍꯥꯏꯗꯣꯛꯄꯤꯒꯦ꯫ ꯀꯦꯛ ꯍꯥꯟꯅ ꯆꯥꯔꯨꯈꯤꯒꯦ꯫" ꯂꯣꯏꯉꯝꯗꯣ ꯑꯉꯥꯡ ꯃꯆꯥꯒꯨꯝ ꯒ꯭ꯔꯣꯡ ꯒ꯭ꯔꯣꯡ ꯆꯦꯟꯁꯤꯟꯈ꯭ꯔꯦ꯫ ꯄꯥꯔꯊꯥꯁꯨ ꯅꯣꯛꯃꯤ ꯅꯣꯛꯃꯤ ꯃꯇꯨꯡ ꯏꯟꯅꯔꯛꯏ꯫ ꯍꯣꯜ ꯑꯆꯧꯕꯗꯤ ꯅꯠꯇꯦ, ꯑꯗꯨꯕꯨ ꯔꯨꯝꯗꯣ ꯑꯗꯨꯛꯀꯤ ꯃꯇꯤꯛ ꯆꯥꯎꯏ꯫ ꯍꯣꯇꯦꯜ ꯍꯥꯏꯔꯒ ꯇꯔꯥꯏ ꯇꯔꯥꯏꯕ ꯍꯣꯇꯦꯜ ꯅꯠꯇꯦ, ꯃꯁꯥ ꯅꯥꯟꯕꯗ ꯃꯃꯤꯡ ꯆꯠꯂꯤꯕ ꯍꯣꯇꯦꯜꯅꯤ꯫ ꯂꯨꯋꯥꯡ ꯐꯦꯃꯤꯂꯤꯒꯤ ꯍꯣꯇꯦꯜꯅꯤ, ꯔꯥꯖꯕꯤꯔꯒꯤ ꯃꯤꯡꯗ ꯂꯩꯕꯅꯤ꯫ ꯃꯥꯅ ꯁꯤꯟꯗꯨꯅ ꯃꯐꯝꯗꯨꯁꯨ ꯐꯖꯅ ꯗꯦꯀꯣꯔꯦꯠ ꯇꯧꯔꯤ꯫ ꯀꯣꯂꯦꯖ ꯃꯇꯝꯒꯤ ꯆꯥꯟꯅꯕ ꯃꯔꯨꯞ ꯈꯔꯁꯨ ꯌꯥꯎꯔꯤ꯫ ꯑꯁꯤꯒꯨꯝꯕ ꯄꯥꯔꯇꯤꯁꯤꯗ ꯇꯣꯝꯕꯤꯕꯨꯁꯨ ꯌꯥꯎꯍꯟꯅꯤꯡꯏ꯫ ꯑꯗꯨꯕꯨ ꯑꯔꯣꯟꯕ ꯃꯔꯤ ꯑꯣꯏꯔꯨꯕꯅ ꯎꯄꯥꯏ ꯂꯩꯇꯦ ꯔꯥꯖꯕꯤꯔ꯫ ꯃꯊꯣꯜ ꯑꯅꯤꯒꯤ ꯔꯥꯁꯤ ꯂꯩꯕ ꯀꯦꯛ ꯑꯗꯣ ꯌꯥꯏꯁꯨꯒꯤ ꯃꯃꯥꯡꯗ ꯊꯥꯡꯖꯤꯜꯂꯛꯏ꯫ ꯄꯥꯔꯊꯥꯅ ꯆꯪꯁꯤꯜꯂꯛꯂꯒ ꯀꯦꯛ ꯀꯛꯅꯕ ꯅꯥꯏꯐꯇꯨ ꯄꯤꯔꯛꯏ꯫ ꯑꯗꯨꯒ ꯀꯛꯑꯣ ꯍꯥꯏꯕꯒꯨꯝ ꯃꯉꯛꯇꯨ ꯏꯜꯂꯒ ꯁꯥꯏꯟ ꯇꯧꯏ꯫ ꯌꯥꯏꯁꯨ ꯊꯥꯡꯗꯨ ꯂꯧꯔꯒ ꯄꯥꯔꯊꯥꯒꯤ ꯃꯈꯨꯠꯁꯨ ꯄꯨꯂꯞꯅ ꯄꯥꯏꯁꯤꯜꯂꯛꯏ꯫ ꯃꯇꯧꯗꯨꯗ ꯄꯥꯔꯊꯥꯁꯨ ꯃꯣꯃꯣꯟ ꯅꯣꯛꯂꯒ ꯀꯦꯛꯇꯣ ꯀꯛꯃꯤꯟꯅꯔꯦ꯫ ꯃꯌꯥꯝ ꯄꯨꯝꯅꯃꯛꯅ ꯏꯀꯣꯏ ꯀꯣꯏꯁꯤꯜꯂꯒ ꯈꯨꯕꯥꯛ ꯈꯨꯗꯨꯅ ꯏꯁꯩ ꯁꯛꯂꯤ꯫ Happy birthday to you. Happy birthday, dear Yaisu. Happy long life to you. ꯅꯣꯏꯕꯥꯅꯤ ꯉꯁꯤꯗꯩ ꯊꯨꯡꯅꯖꯕ ꯑꯣꯏꯖꯔꯣꯀꯣ꯫ ꯁꯤ ꯍꯥꯏꯗꯨꯅ ꯃꯌꯥꯝꯗꯣ ꯈꯨꯕꯥꯛ ꯍꯦꯟꯅ ꯍꯦꯟꯅ ꯈꯨꯅꯔꯛꯏ꯫ ꯀꯛꯂꯕ ꯀꯦꯛꯀꯤ ꯄꯤꯁ ꯑꯃ ꯄꯥꯔꯊꯥꯗ ꯍꯥꯟꯅ ꯏꯜꯂꯤ꯫ ꯈꯔ ꯂꯦꯝꯍꯧꯕꯗꯣ ꯄꯥꯔꯊꯥꯅ ꯂꯧꯔꯒ ꯌꯥꯏꯁꯨꯗ ꯑꯃꯨꯛ ꯏꯟꯕꯤꯔꯦ꯫ ꯃꯈꯣꯏꯅꯤ ꯅꯣꯛꯃꯤꯟꯅꯔꯤꯉꯩ ꯂꯣꯏꯉꯝꯅ ꯐꯣꯇꯣ ꯈꯔꯁꯨ ꯊꯨꯅ ꯑꯃ ꯀꯥꯞꯈ꯭ꯔꯦ꯫ ꯃꯌꯥꯝꯗꯨꯒꯤ ꯃꯔꯛꯇꯒꯤ ꯑꯃꯅꯤ ꯈꯜꯂꯒ ꯈꯨꯗꯛꯇ ꯐꯦꯁꯕꯨꯛꯇ ꯑꯞꯂꯣꯗ ꯇꯧꯈ꯭ꯔꯦ꯫ ꯐꯣꯇꯣꯗꯨꯗ ꯇꯥꯔꯤꯕ ꯃꯃꯤꯗꯣ ꯄꯥꯔꯊꯥꯅ ꯌꯥꯏꯁꯨꯒꯤ ꯂꯦꯡꯕꯥꯜꯗ ꯃꯈꯨꯠ ꯊꯝꯂꯒ ꯌꯥꯏꯁꯨꯕꯨ ꯅꯨꯡꯁꯤꯅ ꯌꯦꯡꯕꯒꯤ ꯑꯃ, ꯑꯗꯨꯒ ꯌꯥꯏꯁꯨꯅ ꯄꯥꯔꯊꯥꯒꯤ ꯃꯆꯤꯟꯗ ꯀꯦꯛ ꯄꯛꯄꯗꯣ ꯃꯈꯨꯠꯅ ꯇꯩꯊꯣꯛꯄꯤꯕꯒꯤ ꯑꯃꯅꯤ꯫ ꯀꯦꯞꯁꯟꯗꯅ ꯑꯁꯨꯝꯅ ꯏꯔꯤ, "ꯑꯦꯅꯤꯚꯔꯁꯔꯤ ꯑꯣꯟꯈ꯭ꯔꯕ ꯕꯔꯊꯗꯦ, ꯁꯤꯡꯒꯜ ꯃꯌꯥꯝ ꯂꯦꯞꯍꯜꯂꯒ ꯔꯣꯃꯥꯟꯁ ꯇꯧꯕꯒꯤ ꯁꯤꯟ ꯑꯃ꯫" ꯂꯣꯏꯉꯝꯒꯤ ꯑꯦꯀꯥꯎꯟꯇꯒꯤ ꯊꯥꯒꯠꯄꯅꯤ꯫ ꯈꯨꯗꯛꯇ 5K likes, ꯀꯃꯦꯟꯅ 2K, ꯁꯤꯌꯔꯅ 3K ꯌꯧꯈ꯭ꯔꯦ꯫ ꯃꯤꯁꯤꯡꯁꯦ ꯃꯊꯧ ꯑꯣꯟꯊꯣꯛꯅ ꯂꯩꯅꯗꯕ ꯃꯥꯜꯂꯤ, ꯅꯠꯇ꯭ꯔꯒ ꯂꯣꯏꯉꯝꯒꯤ ꯑꯦꯀꯥꯎꯟ ꯑꯣꯏꯕꯅꯔꯥ? ꯄꯥꯔꯊꯥꯒ ꯌꯥꯏꯁꯨꯒꯗꯁꯨ ꯇꯦꯒ ꯇꯧꯔꯤ꯫ ꯀꯃꯦꯟꯠꯁ ꯃꯌꯥꯝꯗꯣ ꯍꯟꯅ ꯌꯦꯡꯂꯝꯗꯅ ꯐꯣꯟꯗꯣ ꯑꯃꯨꯛ ꯄꯣꯀꯦꯠꯇ ꯍꯥꯞꯆꯤꯟꯈ꯭ꯔꯦ꯫ ꯇꯥꯟꯖꯥꯗꯨꯗ ꯏꯁꯩ ꯇꯞꯅ ꯊꯥꯔꯝꯕꯗꯣ ꯆꯞ ꯂꯦꯞꯂꯒ ꯃꯤ ꯀꯞꯄꯒꯤ ꯍꯤꯛ ꯍꯤꯛ ꯆꯤꯡꯕ ꯈꯣꯟꯖꯦꯜ ꯑꯃ ꯇꯥꯔꯛꯏ꯫ ꯚꯣꯂ꯭ꯌꯨꯝꯗꯨꯁꯨ ꯍꯧꯒꯠꯂꯛꯏ꯫ ꯃꯈꯣꯜ ꯍꯧꯒꯠꯂꯛꯄꯗ ꯈꯣꯟꯖꯦꯜꯗꯨꯁꯨ ꯃꯌꯦꯛ ꯁꯦꯡꯂꯛꯏ꯫ ꯌꯥꯏꯁꯨ ꯀꯞꯅ ꯀꯞꯅ, "ꯅꯣꯡꯃꯇ ꯁꯨꯃꯥꯏ ꯇꯧꯗꯕꯅꯤ꯫ ꯃꯥ ꯀꯩꯗꯧꯔꯖꯥꯠꯅꯣ? ꯐꯠꯇ ꯅꯨꯡꯗ ꯊꯣꯛꯑꯝꯃꯗꯤ ꯀꯃꯥꯏ ꯇꯧꯅꯤ ꯃꯤꯠꯁꯅꯥ? ꯅꯠꯇ꯭ꯔꯒ ꯃꯥ ꯅꯨꯄꯤ ꯑꯇꯣꯞꯄ ꯊꯦꯡꯅꯕꯗꯒꯤ ꯑꯩꯕꯨ ꯃꯤꯔꯥꯏꯔꯤꯔꯥ? ꯑꯩꯕꯨ ꯃꯤꯔꯥꯏꯔꯁꯨ ꯐꯔꯦ꯫ ꯃꯥꯒꯤ ꯃꯄꯥꯎ ꯇꯥꯗꯕꯁꯦ ꯃꯥ ꯀꯩꯗꯧꯔꯝꯗꯣꯏꯅꯣ? ꯐꯠꯇ ꯅꯨꯡꯗ ꯊꯣꯛꯈ꯭ꯔꯕ꯭ꯔꯥ ꯈꯟꯕꯗ ꯑꯩ ꯌꯥꯝ ꯄꯥꯈꯠꯂꯦ ꯃꯤꯠꯁꯅꯥ꯫ ꯑꯩ ꯌꯥꯝ ꯋꯥꯏꯑꯦ꯫ ꯃꯥꯒꯤ ꯃꯄꯥꯎ ꯇꯥꯅꯤꯡꯉꯦ꯫" ꯁꯤ ꯍꯥꯏꯗꯨꯅ ꯍꯦꯟꯅ ꯀꯞꯈꯤ꯫ ꯃꯤꯠꯁꯅꯥꯅ, "ꯀꯩꯁꯨ ꯇꯧꯔꯝꯃꯣꯏꯁꯦ꯫ ꯐꯣꯟ ꯌꯥꯗꯕ꯭ꯔꯥ ꯀꯩꯅꯣꯝ ꯇꯧꯔꯝꯃꯅꯤꯌꯦ꯫ ꯀꯩꯁꯨ ꯈꯟꯖꯤꯜꯂꯨꯅꯨ꯫" "ꯅꯣꯡꯃꯇ ꯐꯣꯟ ꯑꯣꯐ ꯊꯝꯗꯕꯅꯤ꯫ ꯐꯣꯟꯁꯨ ꯑꯩꯅ ꯇꯧꯔꯛꯄ ꯉꯥꯏꯗꯕꯅꯤ꯫ ꯁꯣꯔ ꯍꯣꯟꯕ ꯈꯨꯗꯤꯡꯒꯤ ꯐꯣꯟ ꯇꯧꯔꯛꯄꯅꯤ꯫ ꯑꯩꯅ ꯅꯪꯒꯤ ꯐꯣꯟꯁꯦ ꯍꯦꯟꯃꯜꯂꯦꯅ ꯆꯩꯕꯅꯤ꯫ ꯌꯨꯅꯤꯚꯔꯁꯤꯇꯤ ꯆꯠꯄꯁꯨ ꯐꯣꯟ ꯄꯥꯏꯅꯔꯒ ꯆꯠꯄꯅꯤ꯫ ꯑꯩꯗꯤ ꯄꯥꯏꯔꯣꯏꯒꯦ ꯍꯥꯏꯕꯅꯤ, ꯃꯥꯅ ꯌꯥꯗꯕꯅꯤ꯫ ꯆꯥꯛ ꯆꯥꯔꯁꯨ ꯐꯣꯟ ꯄꯥꯏꯍꯟꯕꯅꯤ꯫ ꯑꯗꯨꯒ ꯉꯔꯥꯡꯗꯒꯤ ꯍꯣꯏ ꯃꯥꯏ ꯑꯝꯇ ꯍꯥꯏꯔꯝꯗꯅ ꯃꯥꯅ ꯇꯨꯃꯤꯟ ꯂꯩꯊꯣꯛꯈꯤꯕ꯫" ꯉꯔꯥꯡ ꯃꯤꯠꯁꯅꯥꯒ ꯁꯥꯟꯅꯈꯤꯕ ꯋꯥꯔꯤꯗꯨꯅꯤ꯫ ꯌꯥꯏꯁꯨꯗꯤ ꯏꯀꯥꯏꯕꯅ ꯃꯃꯥꯏꯗꯣ ꯇꯞꯅ ꯂꯨꯛꯊꯈ꯭ꯔꯦ꯫ ꯃꯌꯥꯝꯗꯤ ꯅꯣꯛꯂꯤ꯫ ꯇꯞꯅ ꯅꯣꯛꯄ ꯍꯩꯇꯕ ꯂꯣꯏꯉꯝꯗꯤ ꯃꯈꯣꯜ ꯊꯣꯛꯅꯕ ꯅꯣꯛꯂꯛꯏ꯫ ꯅꯣꯛꯅ ꯅꯣꯛꯅ ꯂꯣꯏꯉꯝꯅ, "ꯄꯨꯟꯁꯤꯁꯦ ꯅꯣꯛꯍꯜꯂꯒ ꯂꯦꯜꯂꯨ ꯇꯝꯕ ꯃꯥꯜꯂꯦ꯫ ꯉꯔꯥꯡ ꯅꯣꯡꯃꯇꯪ ꯄꯥꯎ ꯐꯥꯎꯅꯗꯕꯗ ꯗꯨꯅꯤꯌꯥ ꯊꯨꯡꯈꯩ ꯀꯞꯄ ꯉꯝꯕ ꯅꯨꯄꯤꯁꯦ ꯅꯪ ꯂꯧꯗꯗꯤ ꯂꯧꯔꯣ, ꯑꯥꯔꯀꯦ꯫" ꯁꯤ ꯍꯥꯏꯗꯨꯅ ꯑꯃꯨꯛ ꯅꯣꯛꯈ꯭ꯔꯦ꯫ ꯄꯥꯔꯊꯥꯗꯤ ꯅꯣꯛꯃꯤ ꯅꯣꯛꯃꯤ ꯇꯧꯔꯒ ꯏꯀꯥꯏꯅ ꯅꯣꯟꯊꯗꯨꯅ ꯂꯩꯔꯤꯕꯤ ꯃꯥꯕꯨ ꯌꯦꯡꯕ ꯂꯦꯞꯇꯦ꯫ ꯅꯨꯡꯁꯤꯕꯅꯁꯨ ꯑꯁꯨꯝ ꯑꯁꯨꯝ ꯍꯦꯟꯒꯠꯂꯛꯄꯒꯨꯝ ꯇꯧꯏ꯫ ꯌꯥꯏꯁꯨꯕꯨ ꯌꯦꯡꯂꯝꯕꯗꯩ ꯃꯌꯥꯝꯗꯨꯗ ꯑꯣꯟꯁꯤꯜꯂꯛꯏ꯫ "ꯃꯌꯥꯝ, ꯃꯥꯏꯗꯣ ꯑꯁꯣꯝꯗ ꯑꯝꯇ ꯂꯩꯊꯣꯛꯄꯤꯌꯨ꯫" ꯅꯨꯄꯤ ꯑꯃꯅ, "ꯀꯩꯅꯣ ꯄꯥꯔꯊꯥ, ꯑꯩꯈꯣꯏ ꯎꯍꯟꯗꯅ ꯀꯩꯗꯧꯒꯦ ꯍꯥꯏꯅꯣ?" ꯂꯣꯏꯉꯝꯅ, "ꯍꯩ, ꯄꯦꯠ ꯄꯦꯠ ꯉꯥꯡꯅꯨ, ꯂꯩꯊꯣꯛꯑꯣꯗꯤ ꯀꯣꯛ ꯂꯩꯊꯣꯛꯑꯣ꯫" ꯃꯌꯥꯝꯗꯣ ꯍꯥꯏꯐꯦꯠ ꯃꯨꯔꯨꯝ ꯃꯨꯔꯨꯝ ꯁꯣꯟꯅꯔꯒ ꯃꯃꯥꯏꯗꯣ ꯂꯩꯊꯣꯛꯈ꯭ꯔꯦ꯫ ꯄꯥꯔꯊꯥ ꯃꯅꯥꯛꯇ ꯂꯩꯔꯤꯕ ꯌꯥꯏꯁꯨꯕꯨ ꯃꯈꯨꯠ ꯄꯥꯏꯗꯨꯅ ꯇꯞꯅ ꯆꯤꯡꯁꯤꯟꯕꯤꯔꯒ ꯃꯊꯥꯗ ꯆꯦꯠꯅ ꯀꯣꯟꯁꯤꯜꯂꯤ꯫ ꯑꯗꯨꯒ ꯅꯥꯁꯣꯟ ꯄꯤꯛꯅ ꯍꯥꯏꯔꯛꯏ, "ꯁꯤ ꯃꯇꯥꯡꯁꯤꯗ ꯁꯨꯃꯥꯏꯅ ꯇꯧꯍꯧꯗ꯭ꯔꯗꯤ ꯑꯩ ꯌꯥꯝ ꯅꯤꯡꯉꯝꯍꯧꯔꯔꯣꯏ꯫" ꯌꯥꯏꯁꯨ ꯏꯀꯥꯏꯕꯣꯏ ꯀꯩꯕꯣꯏ ꯄꯥꯔꯊꯥꯒꯤ ꯊꯕꯥꯛꯇ ꯈꯨꯇꯨꯝꯅ ꯇꯞꯅ ꯁꯨꯔꯛꯏ꯫ "ꯏꯀꯥꯏꯕꯅ ꯁꯤꯔꯦ, ꯅꯪꯅ ꯅꯠꯇ꯭ꯔꯁꯦ?" ꯅꯨꯄꯥꯗꯨꯁꯨ ꯅꯣꯛꯃꯤ ꯅꯣꯛꯃꯤ ꯌꯥꯏꯁꯨꯒꯤ ꯀꯣꯛꯇ ꯅꯥꯟꯊꯕꯤꯔꯤ꯫ ꯑꯣꯟꯊꯣꯛꯄꯒꯤ ꯃꯇꯧꯅꯤ, ꯃꯤꯌꯥꯝꯗ ꯇꯨꯡ ꯑꯣꯟꯗꯨꯅ ꯂꯩꯍꯜꯂꯒ ꯅꯤꯡꯉꯥꯏꯗꯅ ꯔꯣꯃꯥꯟꯁ ꯇꯧꯗꯨꯅ ꯂꯩꯕ ꯉꯝꯃꯤ꯫ ꯁꯣꯝꯗꯅ ꯃꯌꯥꯝꯅ ꯁꯤꯌꯔ ꯇꯧꯅꯔꯛꯄꯅ ꯂꯣꯏꯉꯝꯅ ꯑꯞꯂꯣꯗ ꯇꯧꯔꯛꯄ ꯐꯣꯇꯣꯗꯣ ꯕꯣꯅꯤꯒꯤ ꯃꯤꯠꯃꯥꯡ ꯌꯧꯔꯛꯏ꯫ ꯐꯣꯇꯣꯗꯨ ꯍꯦꯛ ꯎꯕꯒ ꯄꯥꯏꯔꯝꯕ ꯐꯣꯟꯗꯨ ꯁꯥꯐꯨ ꯀꯟꯅ ꯅꯥꯀꯜꯒꯤ ꯋꯥꯜꯗꯨꯗ ꯂꯪꯈꯤꯕ ꯈꯪꯍꯧꯗꯦ꯫ ꯕꯣꯅꯤ ꯁꯥꯎꯅ, "ꯑꯩ ꯂꯥꯛꯀꯦ ꯌꯥꯗꯕꯩ ꯃꯔꯝꯗꯤ ꯁꯤ ꯑꯣꯏꯔꯦꯀꯣ꯫ ꯑꯁꯨꯛ ꯂꯥꯛꯆꯕ, ꯍꯟꯖꯤꯟ ꯍꯟꯖꯤꯟ ꯑꯩꯕꯨ ꯏꯀꯥꯏꯕ ꯄꯤꯕ ꯄꯨꯝꯅꯃꯛ ꯕꯣꯅꯤꯅ ꯂꯦꯝꯅ ꯊꯥꯒꯅꯤ ꯈꯜꯂꯨꯅꯨ꯫ ꯅꯣꯏꯒꯤꯅ ꯃꯤꯅꯣꯛ, ꯑꯩꯒꯤꯅ ꯃꯩꯒꯤ ꯆꯤꯡ꯫ ꯑꯗꯨꯕꯨ ꯅꯣꯏꯒꯤꯁꯨ ꯃꯇꯝ ꯂꯥꯛꯈꯤꯅꯤ꯫ ꯕꯣꯅꯤꯅ ꯈꯨꯝꯂꯛꯄ ꯂꯃꯟꯒꯤ ꯃꯍꯥꯎ ꯑꯃꯨꯛ ꯌꯦꯡꯕ ꯇꯥꯕꯅꯤ꯫" ꯍꯧꯈꯤꯕ ꯃꯇꯝꯗ ꯅꯨꯡꯉꯥꯏꯅꯗꯕ ꯈꯔ ꯂꯩꯈꯤꯕꯗꯨꯅ ꯕꯣꯅꯤꯒꯤ ꯊꯃꯣꯏꯗ ꯇꯤꯡꯈꯪ ꯑꯃ ꯌꯨꯈꯤꯕꯗꯣ ꯉꯁꯤꯗꯤ ꯃꯁꯥ ꯁꯤꯟꯕ ꯊꯨꯡꯅ ꯆꯩꯅꯥ ꯐꯥꯎꯔꯛꯇꯨꯅ ꯂꯃꯟ ꯈꯨꯝꯅꯤꯡꯕꯅ ꯉꯥꯎꯕ ꯑꯉꯥꯎꯕ ꯑꯣꯏꯔꯛꯏ꯫ ꯅꯥꯀꯟꯗ ꯂꯩꯔꯤꯕ ꯑꯇꯣꯞꯄ ꯐꯣꯟ ꯑꯃꯗꯨ ꯇꯥꯞ ꯂꯧꯔꯒ ꯈꯨꯗꯛꯇ ꯀꯅꯥꯒꯨꯝꯕ ꯑꯃꯗ ꯐꯣꯟ ꯇꯧꯈ꯭ꯔꯦ꯫ ꯔꯤꯡ ꯉꯥꯏꯍꯥꯛ ꯆꯠꯂꯕ ꯇꯨꯡ ꯐꯣꯟꯗꯨꯁꯨ ꯄꯥꯏꯔꯛꯏ꯫ "ꯀꯩꯗꯧꯔꯦ?" ꯕꯣꯅꯤꯅ, "ꯍꯧꯖꯤꯛꯐꯥꯎ ꯊꯕꯛꯇꯨ ꯄꯥꯡꯊꯣꯛꯇ꯭ꯔꯤꯕ꯭ꯔꯥ?" "ꯅꯪꯁꯤꯃ ꯍꯥꯊꯨ ꯍꯥꯊꯨ ꯍꯦꯛꯇ ꯇꯧꯏ, ꯏꯔꯥꯏ ꯂꯥꯏꯕ ꯊꯕꯛ ꯇꯧꯅ꯫ ꯑꯩꯕꯨ ꯌꯥꯝ ꯀꯨꯏꯅ ꯉꯥꯏꯍꯟꯒꯅꯨ, ꯄꯥꯎ ꯅꯨꯡꯉꯥꯏꯕ ꯇꯥꯍꯜꯂꯣ꯫" "ꯑꯩ ꯑꯗꯨꯝ ꯇꯧꯔꯛꯀꯦ, ꯀꯩꯗꯧꯔꯒꯦ? ꯌꯥꯏꯁꯨꯗꯨ ꯐꯖꯅ ꯍꯥꯟꯅ ꯑꯝꯇ ꯂꯣꯏꯅꯅꯕ ꯍꯣꯠꯅꯧ꯫" "ꯃꯥꯒꯤ ꯋꯥ ꯑꯩ ꯈꯪꯗꯦ꯫ ꯊꯕꯛꯇꯨ ꯍꯦꯛ ꯑꯣꯏꯕꯒ ꯃꯥꯒꯤꯗꯤ ꯊꯣꯏꯅ ꯋꯥꯅꯤꯡꯉꯥꯏ ꯑꯣꯏꯗꯦ꯫ ꯃꯄꯥꯅ ꯅꯤꯡꯊꯧ ꯑꯣꯏꯔꯦꯅ ꯉꯛꯆꯥꯎ ꯊꯦꯛꯄ ꯅꯨꯄꯥꯁꯤ ꯌꯥꯝ ꯍꯦꯟꯖꯤꯜꯂꯛꯀꯗꯧꯔꯦ꯫ ꯀꯩꯒꯨꯝꯕ ꯃꯥꯅ ꯍꯥꯟꯈ꯭ꯔꯗꯤ ꯑꯩꯅ ꯈꯨꯝꯒꯦ ꯈꯜꯂꯤꯕ ꯂꯃꯟꯁꯤꯗꯤ ꯂꯦꯝꯅ ꯃꯥꯡꯂꯅꯤ꯫" "ꯇꯞꯅ ꯇꯞꯅ ꯑꯗꯨꯝ ꯇꯧꯁꯤ ꯃꯩ꯫ ꯍꯥꯊꯨ ꯍꯥꯊꯨ ꯇꯧꯕꯅ ꯀꯔꯤꯝꯇ ꯀꯥꯟꯅꯕ ꯄꯨꯔꯛꯑꯣꯏ꯫ ꯄꯥꯔꯊꯥꯒꯤꯗꯤ ꯈꯜꯂꯨꯅꯨ꯫ ꯌꯥꯏꯁꯨꯕꯨ ꯈꯨꯗꯨꯝ ꯆꯟꯕ ꯍꯦꯛ ꯉꯝꯈꯤꯕꯒ ꯃꯥꯗꯤ ꯀꯩꯁꯨ ꯇꯧꯕ ꯉꯝꯃꯣꯏ꯫ ꯃꯥꯒꯤ ꯃꯋꯥ ꯂꯧꯗꯦꯍꯦ꯫" "ꯑꯩ ꯀꯩꯝꯇ ꯈꯪꯗꯦ꯫ ꯊꯕꯛꯇꯨ ꯊꯨꯅ ꯄꯥꯡꯊꯣꯛꯅꯕ ꯇꯧ꯫ ꯅꯪꯒꯤ ꯑꯦꯀꯥꯎꯟꯗ ꯄꯩꯁꯥ ꯈꯔꯒ ꯍꯥꯞꯄꯛꯀꯦ ꯑꯩ꯫" "ꯂꯥꯏꯅꯥ ꯌꯥꯝ ꯍꯦꯟꯖꯤꯜꯂꯛꯏꯁꯤꯕꯨ ꯌꯥꯏꯁꯨ ꯇꯣꯏꯅ ꯎꯔꯛꯄꯩꯔꯣ? ꯍꯥꯏꯁꯨ ꯍꯥꯏꯕꯅꯤ, ꯐꯖꯩꯍꯦ꯫ ꯃꯁꯛꯇꯨꯒ ꯐꯤꯒꯔꯗꯨꯒ ꯇꯤꯟ ꯇꯥꯏ ꯍꯥꯏꯁꯤꯅꯤ꯫ ꯖꯁ ꯋꯥꯟ ꯅꯥꯏꯠ ꯑꯃꯇꯪ ꯁꯦꯕꯥ ꯐꯪꯖꯅꯤꯡꯉꯤꯗ꯫ ꯇꯁꯦꯡꯅ ꯐꯖꯩ꯫" "ꯌꯥꯔꯦ, ꯐꯣꯟ ꯊꯝꯃꯣ꯫ ꯋꯥ ꯌꯥꯝ ꯉꯥꯡꯅꯗꯅ ꯊꯕꯛꯅ ꯁꯠ ꯁꯠ ꯎꯠꯂꯨ꯫ ꯑꯩꯅ ꯃꯊꯪ ꯀꯣꯜ ꯇꯧꯔꯛꯄꯗꯗꯤ ꯄꯥꯎ ꯅꯨꯡꯉꯥꯏꯍꯜꯂꯣ꯫" "ꯍꯣꯏ, ꯍꯣꯏ, ꯊꯝꯃꯣ꯫" ꯅꯨꯄꯥꯗꯨꯁꯨ ꯐꯣꯟ ꯊꯝꯈ꯭ꯔꯦ꯫ ꯇꯥꯟꯖꯥꯗꯨꯗ ꯅꯨꯄꯤ ꯑꯃ ꯕꯣꯅꯤ ꯂꯩꯔꯤꯕ ꯔꯨꯝꯗꯨꯗ ꯆꯪꯁꯤꯜꯂꯛꯏ꯫ ꯅꯣꯛꯇꯨꯅ, "ꯂꯥꯛꯑꯕꯣ?" "ꯂꯥꯛꯏ꯫ ꯀꯨꯏꯕꯗꯤ ꯌꯥꯔꯣꯏꯀꯣ?" "ꯉꯁꯤ ꯑꯍꯤꯡꯁꯤꯃꯗꯤ ꯂꯦꯛꯈ꯭ꯔꯣ꯫ ꯑꯍꯤꯡ ꯑꯍꯤꯡ ꯏꯍꯥꯡ ꯍꯥꯡꯉꯤꯁꯦ ꯉꯁꯤ ꯄꯨꯟꯅ ꯐꯨꯒꯠꯂꯒꯦ꯫" "ꯃꯁꯛꯁꯤꯒ ꯌꯥꯝ ꯈꯠꯆꯅꯨꯀꯣ꯫ ꯑꯍꯤꯡꯗꯣ ꯂꯦꯛꯄꯨꯗꯤ ꯂꯦꯛꯑꯒꯦ꯫ ꯑꯗꯣ ꯀꯌꯥ ꯄꯤꯗꯣꯏꯅꯣ?" ꯕꯣꯅꯤ ꯅꯣꯛꯃꯤ ꯅꯣꯛꯃꯤ ꯇꯧꯔꯒ ꯃꯣꯟ ꯃꯈꯥꯗ ꯂꯩꯔꯤꯕ ꯆꯋꯥ ꯆꯄꯤ ꯕꯟꯗꯜꯗꯣ ꯅꯨꯄꯤꯗꯨꯒꯤ ꯇꯝꯄꯥꯛꯇ ꯊꯝꯂꯛꯏ꯫ ꯅꯨꯄꯤꯗꯨꯁꯨ ꯍꯔꯥꯎꯅ ꯇꯥꯞ ꯂꯧꯈꯠꯂꯒ ꯕꯦꯒꯇ ꯍꯥꯞꯆꯤꯟꯈ꯭ꯔꯦ꯫ "ꯅꯪꯁꯨ ꯄꯦꯜꯂꯕꯅꯤꯅ ꯑꯩ ꯑꯃꯨꯛ꯫" ꯁꯤ ꯍꯥꯏꯗꯨꯅ ꯅꯨꯄꯤꯗꯨꯗ ꯍꯥꯏꯐꯦꯠ ꯀꯣꯟꯁꯤꯜꯂꯤ꯫ ꯏꯔꯥꯡ ꯄꯨꯕ ꯃꯃꯤꯠ ꯃꯅꯥ ꯃꯨꯁꯨꯛ ꯃꯨꯅ ꯌꯦꯛꯄ ꯅꯨꯄꯤꯗꯨꯁꯨ ꯕꯣꯅꯤꯕꯨ ꯃꯔꯧ ꯂꯩꯅ ꯀꯣꯟꯁꯤꯜꯂꯛꯏ꯫ "ꯄꯥꯝꯃꯨꯏꯗ ꯅꯨꯄꯤ ꯑꯣꯏꯕꯤ ꯅꯈꯣꯏꯁꯦ꯫ ꯌꯦꯡꯂꯨ ꯌꯦꯡꯂꯨ ꯐꯖꯐꯝ ꯂꯩꯇꯕ ꯃꯄꯣꯛꯁꯤꯗ ꯃꯈꯨꯠꯅ ꯑꯃꯨꯕ ꯀꯥꯂꯤ ꯄꯥꯏꯗꯨꯅ ꯃꯃꯥꯏꯗ ꯇꯩꯁꯤꯟꯖꯕꯁꯨ ꯀꯌꯥ ꯑꯃꯅꯤ꯫ ꯅꯨꯄꯤ ꯑꯃ ꯃꯥꯡꯕꯗ ꯅꯨꯄꯥ ꯑꯃ ꯌꯥꯎꯏ꯫ ꯑꯗꯨꯕꯨ ꯅꯨꯄꯥꯅ ꯈꯨꯠꯂꯤꯡꯕ ꯁꯃꯥꯖꯁꯤꯗ ꯅꯪꯒꯤ ꯋꯥꯍꯩꯒꯤ ꯆꯟꯅꯐꯝ ꯀꯔꯤꯅꯣ? ꯄꯩꯁꯥꯒꯤ ꯃꯌꯥꯏꯅꯤ ꯍꯥꯏꯕꯗꯨꯔꯥ? ꯏꯖꯠ ꯃꯥꯕꯨ ꯂꯨꯛꯃꯥꯏꯗ ꯍꯥꯞꯂꯒ ꯄꯩꯁꯥ ꯇꯥꯟꯕꯁꯤꯕꯨ ꯑꯆꯝꯕꯔꯥ? ꯏꯖꯠꯀꯤ ꯃꯃꯜꯅ ꯍꯤꯡꯒꯗꯕꯒꯤ ꯁꯔꯨꯛ ꯆꯔꯥ ꯆꯥꯈꯣꯝ ꯑꯃꯐꯥꯎ ꯆꯥꯕ ꯐꯪꯗꯅ ꯄꯨꯛꯂꯤ ꯇꯠꯂꯕꯁꯨ ꯏꯖꯠ ꯂꯩꯅ ꯁꯤꯈꯤꯕꯗꯨꯅ ꯍꯦꯟꯅ ꯂꯦꯝꯕꯅꯤꯗꯣ ꯏꯇꯥꯈꯣꯏ꯫ ꯃꯇꯝ ꯃꯥꯒꯤ ꯈꯣꯡꯆꯠꯇ ꯅꯨꯃꯤꯗꯥꯡꯒꯤ ꯃꯇꯝ ꯑꯃꯨꯛ ꯄꯨꯗꯨꯅ ꯂꯥꯛꯂꯦ꯫ ꯅꯍꯥꯟ ꯃꯈꯩꯒꯨꯝ ꯏꯁꯨꯛ ꯁꯨꯛꯊꯗ꯭ꯔꯦ꯫ ꯉꯁꯤꯗꯤ ꯃꯥꯏꯊꯣꯡ ꯑꯗꯣ ꯃꯀꯥ ꯂꯥꯝꯅ ꯍꯔꯥꯎ ꯍꯔꯥꯎ ꯊꯕꯛꯁꯤꯡꯗꯨ ꯂꯣꯏꯁꯤꯟꯖꯩ꯫ ꯀꯜꯂꯤꯗꯀꯣ ꯅꯨꯡꯁꯤ ꯅꯪꯒꯤ ꯃꯌꯥꯏꯁꯦ, ꯅꯪꯒꯤ ꯅꯇꯧ ꯑꯃꯅ ꯁꯛꯂꯣꯟ ꯈꯨꯗꯤꯡ ꯂꯧꯍꯟꯕ ꯉꯝꯃꯤ꯫ ꯃꯃꯥ ꯍꯜꯂꯛꯇ꯭ꯔꯤꯉꯩ ꯆꯥꯛ ꯂꯣꯏꯁꯤꯟꯅꯕ ꯀꯣꯏꯆꯦꯟ ꯆꯦꯜꯂꯒ ꯍꯣꯠꯅꯖꯩ꯫ ꯇꯥꯟꯖꯥꯗꯨꯗ ꯇꯦꯕꯜꯗ ꯂꯩꯔꯤꯕ ꯐꯣꯟꯗꯣ ꯑꯃꯨꯛ ꯈꯤꯡꯂꯛꯏ꯫ ꯆꯦꯟꯁꯤꯟꯗꯨꯅ ꯄꯥꯏꯈꯠꯂꯤ꯫ "ꯌꯣꯡ ꯃꯃꯥ꯫" "ꯀꯩꯅꯣ ꯌꯣꯡ ꯃꯄꯥ?" "ꯏꯁ, ꯍꯩꯔꯦꯅꯦ ꯉꯥꯡꯕꯗꯤ꯫ ꯄꯨꯟꯁꯤꯁꯦ ꯌꯣꯡꯒꯤ ꯋꯥꯔꯤꯗ ꯂꯣꯏꯁꯤꯜꯂꯁꯦ ꯍꯥꯏꯕ꯭ꯔꯣ?" "ꯌꯥꯔꯣꯏꯍꯦ, ꯀꯥꯏꯗꯩꯅꯣ? ꯏꯆꯥ ꯏꯁꯨ ꯁꯦꯝꯗꯧꯕ ꯌꯥꯝ ꯋꯥꯠꯂꯤꯀꯣ꯫ ꯊꯦꯡꯕꯨ ꯊꯦꯡꯃꯜꯂꯕ꯭ꯔꯥ ꯈꯜꯂꯤꯅꯤ꯫ ꯂꯥꯛꯏꯉꯩꯁꯤꯗ ꯗꯣꯡ ꯗꯣꯡ ꯇꯧꯊꯣꯛꯑꯁꯤꯗꯅ꯫ ꯑꯗꯨꯒ ꯅꯣꯏ ꯌꯥꯝꯕꯨꯡꯒ ꯕ꯭ꯔꯤꯇꯤꯁ ꯑꯦꯌꯔꯋꯦ ꯇꯣꯡꯉꯒ ꯍꯅꯤꯃꯨꯟ ꯑꯣꯏ ꯀꯩ ꯑꯣꯏ ꯄꯥꯏꯁꯤꯟꯈ꯭ꯔꯁꯦ꯫ ꯑꯃꯨꯛ ꯄꯥꯏꯊꯣꯔꯛꯄꯗ ꯅꯪꯒꯟꯗ ꯑꯃ ꯄꯣꯔꯒ ꯁꯦꯒ꯭ꯔꯥꯛꯇ ꯑꯃ ꯆꯞꯄꯒ ꯃꯥꯡꯗ ꯑꯃ ꯏꯜꯂꯒ ꯊꯣꯛꯂꯛꯑ ꯂꯣꯏꯔꯦ꯫" ꯍꯧꯔꯛꯑꯅꯤ ꯃꯥꯒꯤ ꯋꯥꯊꯤꯁꯦ꯫ ꯂꯥꯛꯏꯉꯩꯁꯤꯗ ꯏꯃꯥ ꯄꯥꯕꯨꯡ ꯃꯅꯥꯛꯇ ꯏꯔꯦꯟꯖꯅ ꯂꯩꯒꯦ ꯍꯥꯏꯗꯅ ꯌꯨꯝꯗ ꯆꯪꯗꯈꯩ ꯋꯥꯊꯤ ꯉꯥꯡꯉ ꯂꯩꯕ ꯃꯥꯅ ꯃꯆꯥ ꯌꯥꯝ ꯅꯨꯡꯁꯤꯕꯒꯁꯨ ꯁꯥꯗꯅ꯫ ꯌꯨꯝꯗ ꯆꯪꯉꯨꯔꯗꯤ ꯏꯄꯥ ꯏꯕꯨꯡꯉꯣꯗꯨꯅ ꯃꯇꯝ ꯅꯠꯇꯅ ꯏꯔꯥꯡ ꯇꯧꯋꯦꯅ ꯑꯃꯨꯛ ꯍꯟꯅ ꯄꯥꯏꯊꯣꯛꯍꯜꯂꯛꯇꯕꯒꯤ ꯐꯤꯕꯝꯗ ꯇꯥꯔꯗꯤ ꯑꯩ ꯑꯗꯨꯝ ꯁꯤꯔꯦꯅꯦ꯫ ꯑꯩꯅ ꯈ꯭ꯋꯥꯏ ꯇꯟꯕꯁꯦ ꯅꯪꯒ ꯃꯔꯩ ꯌꯦꯠꯅꯕꯅꯤ꯫ ꯑꯗꯨꯅ ꯅꯪ ꯑꯗꯨꯝ ꯆꯨꯝꯖꯔꯣ꯫ ꯄ꯭ꯔꯥꯊꯥ ꯅꯣꯛꯃꯤ ꯅꯣꯛꯃꯤ꯫ ꯅꯨꯡꯁꯤꯕꯅ, ꯑꯁꯨꯛ ꯅꯨꯡꯁꯤꯕꯁꯦ ꯃꯊꯟꯇ ꯂꯪꯊꯣꯛꯑꯝꯃꯒ ꯑꯃꯨꯛ ꯆꯪꯅꯤ ꯈꯟꯕꯗ ꯂꯥꯏꯔꯤꯛꯀ ꯇꯝꯕ ꯇꯣꯛꯊꯣꯛꯅꯤꯡꯉꯛꯏꯀꯣ꯫ ꯌꯥꯏꯁꯨ ꯅꯣꯛꯃꯤ ꯅꯣꯛꯃꯤ ꯇꯧꯔꯒ ꯒꯦꯁꯇꯨ ꯇꯞꯅ ꯂꯩꯊꯔꯝꯂꯦ꯫ ꯆꯦꯌꯔ ꯑꯃꯗ ꯇꯞꯅ ꯐꯝꯊꯔꯛꯏ꯫ ꯄꯥꯔꯊꯥ ꯇꯞꯂꯞꯅ, "ꯑꯗꯨꯕꯨ ꯌꯥꯏ, ꯑꯩꯅ ꯂꯥꯞꯅ ꯂꯩꯈ꯭ꯔꯦꯅ ꯅꯪ ꯑꯩꯕꯨꯗꯤ ꯈꯛ ꯃꯤꯔꯥꯏꯒꯦ ꯈꯟꯒꯅꯨꯀꯣ꯫ ꯍꯛꯆꯥꯡꯁꯤꯅ ꯅꯅꯥꯛꯇ ꯂꯩꯇ꯭ꯔꯕꯁꯨ ꯊꯋꯥꯏꯁꯤꯗꯤ ꯃꯇꯝ ꯈꯨꯗꯤꯡꯃꯛꯇ ꯅꯪꯅ ꯂꯩꯕ ꯃꯐꯝ ꯈꯨꯗꯤꯡ ꯅꯃꯤꯒꯨꯝ ꯏꯟꯅꯗꯨꯅ ꯅꯪꯕꯨ ꯁꯦꯟꯅꯔꯤ ꯍꯥꯏꯕꯁꯦ ꯅꯪ ꯈꯛ ꯀꯥꯎꯒꯅꯨꯀꯣ꯫" "ꯀꯩꯗꯧꯕꯒꯤ ꯃꯤꯔꯥꯏꯗꯣꯏꯅꯣ? ꯅꯪꯗꯤ ꯑꯩꯒꯤ ꯊꯃꯣꯏꯁꯤꯗ ꯀꯣꯛꯉꯝꯂꯔꯣꯏꯗꯕ ꯃꯆꯨꯅ ꯍꯛꯇꯨꯅ ꯌꯦꯛꯈ꯭ꯔꯕꯅꯤ꯫ ꯅꯪꯉꯣꯟꯗꯒꯤ ꯅꯥꯟꯊꯣꯛꯂꯒ ꯆꯦꯟꯕ ꯉꯝꯕꯒꯤ ꯄꯥꯡꯒꯜꯁꯨ ꯂꯩꯇ꯭ꯔꯦ꯫ ꯑꯗꯨꯒ ꯆꯦꯟꯒꯦ ꯍꯥꯏꯕꯁꯨ ꯈꯟꯗꯦ꯫ ꯑꯩꯒꯤꯗꯤ ꯅꯪꯅ ꯄꯨꯝꯅꯃꯛ ꯑꯣꯏꯈ꯭ꯔꯕꯅꯤ꯫ ꯃꯤꯒꯤꯗꯤ ꯀꯨꯏꯔ ꯀꯨꯏꯔꯒ ꯅꯨꯡꯁꯤꯕꯒꯤ ꯃꯒꯨꯟ ꯍꯟꯊꯔꯛꯏ ꯍꯥꯏꯅꯩ꯫ ꯑꯗꯨꯕꯨ ꯑꯩꯗꯤ ꯅꯣꯡꯃ ꯅꯣꯡꯃꯒꯤ ꯅꯪꯕꯨ ꯅꯨꯡꯁꯤꯕ ꯁꯨꯝ ꯁꯨꯝ ꯍꯦꯜꯂꯛꯏ꯫ ꯀꯨꯏꯔꯒ ꯃꯒꯨꯟ ꯍꯟꯊꯔꯛꯄ ꯅꯨꯡꯁꯤꯕꯗꯣ ꯑꯁꯦꯡꯕ ꯅꯨꯡꯁꯤꯕ ꯅꯠꯇꯦ꯫ ꯑꯁꯦꯡꯕ ꯅꯨꯡꯁꯤꯕ ꯍꯥꯏꯕꯗꯨꯗꯤ ꯆꯍꯤ ꯂꯤꯁꯤꯡ ꯂꯤꯁꯤꯡ ꯍꯧꯈ꯭ꯔꯁꯨ ꯃꯒꯨꯟ ꯃꯥꯡꯂꯣꯏ꯫ ꯅꯪꯒꯤ ꯅꯨꯡꯁꯤꯕꯅ ꯑꯩꯒꯤ ꯊꯃꯣꯏꯕꯨ ꯈꯨꯗꯨꯝ ꯆꯟꯕꯅꯤ꯫ ꯄꯨꯟꯁꯤ ꯂꯝꯕꯤꯁꯤꯗ ꯅꯪꯕꯨ ꯊꯦꯡꯅꯕ ꯐꯪꯖꯕ ꯑꯩꯁꯦ ꯀꯌꯥꯗ ꯂꯥꯏꯕꯛ ꯐꯈ꯭ꯔꯕꯅꯣ꯫ ꯑꯩꯕꯨ ꯑꯁꯨꯛ ꯅꯨꯡꯁꯤꯖꯔꯤꯕ, ꯅꯣꯡꯃꯇ ꯑꯩꯒꯤ ꯄꯥꯎ ꯇꯥꯗꯕꯗ ꯂꯩꯉꯝꯗꯕ ꯅꯪꯕꯨ ꯑꯩꯒꯤ ꯑꯣꯏꯕ ꯐꯪꯖꯕꯁꯨ ꯑꯩꯃꯨꯛ ꯂꯥꯏꯕꯛ ꯐꯕ ꯂꯩꯔꯝꯂꯣꯏ꯫ ꯑꯩꯗꯤ ꯅꯪꯅ ꯋꯥꯒꯗꯕ ꯊꯕꯛ ꯇꯧꯗꯦ, ꯑꯗꯨꯕꯨ ꯅꯪꯗꯤ ꯑꯩꯕꯨ ꯋꯥꯍꯜꯂꯤ꯫ ꯑꯃꯨꯛ ꯍꯟꯅ ꯇꯧꯔꯔꯣꯏ ꯍꯥꯏꯔꯦꯗꯅ, ꯂꯣꯏꯉꯝꯒꯤ ꯃꯔꯥꯜꯅꯤ, ꯑꯩꯅ ꯅꯠꯇꯦ꯫ ꯌꯥꯏꯁꯨ ꯈꯣꯟ ꯀꯜꯂꯞꯅ, "ꯆꯞ ꯃꯥꯟꯅꯩ꯫ ꯑꯁꯨꯛ ꯆꯥꯎꯔꯐꯥꯎ ꯑꯉꯥꯡ ꯃꯆꯥꯗꯧꯅ ꯑꯃꯁꯨ ꯑꯃꯁꯨ ꯆꯞ ꯃꯥꯟꯅꯩ꯫" ꯌꯥꯔꯦꯁꯦ, ꯂꯥꯟꯖꯔꯦ꯫ ꯍꯟꯖꯤꯟ ꯍꯟꯖꯤꯟ ꯀꯌꯥꯔꯛꯅꯣꯝꯗꯤ ꯁꯨꯔꯝꯃꯅꯦꯕ꯫ ꯑꯗꯨꯕꯨ ꯍꯥꯏꯒꯦ ꯑꯃꯨꯛꯁꯨ, ꯂꯥꯟꯖꯔꯦ ꯅꯨꯡꯁꯤꯊꯣꯏꯕꯤ꯫ ꯑꯁꯛꯁꯤꯒ꯫ ꯍꯌꯦꯡ ꯉꯟꯇꯥ ꯂꯣꯏꯁꯤꯜꯂꯝꯃꯨ, ꯌꯨꯅꯤꯚꯔꯁꯤꯇꯤ ꯊꯤꯟꯗꯣꯏꯅꯤ꯫ ꯍꯣꯏ, ꯑꯗꯣ ꯌꯨꯝꯗ ꯂꯩꯕꯗꯤ ꯐꯕꯅꯤꯀꯣ꯫ ꯑꯩꯅ ꯍꯦꯟꯅ ꯂꯩꯅꯤꯡꯉꯤꯅꯦ꯫ ꯑꯩ ꯎꯕꯗ ꯏꯃꯥꯁꯨ ꯌꯥꯝ ꯍꯔꯥꯎꯖꯅꯤ꯫ ꯑꯗꯨꯕꯨ ꯍꯪꯆꯤꯠ ꯑꯃꯨꯛ ꯆꯠꯈꯤꯅꯤ, ꯆꯞ ꯃꯥꯟꯅꯩ꯫ ꯑꯗꯣ ꯍꯣꯇꯦꯜꯗ ꯂꯩꯇ꯭ꯔꯁꯨ ꯂꯣꯏꯉꯝ ꯍꯣꯏꯗ ꯑꯣꯏꯔꯁꯨ ꯂꯩꯕ ꯌꯥꯏꯗꯅ꯫ ꯃꯣꯏ ꯑꯍꯨꯝꯃꯛꯀꯤ ꯌꯨꯝꯗꯣ ꯑꯗꯨꯁꯨ ꯆꯞ ꯃꯥꯟꯅꯩ꯫ ꯉꯥꯡꯕꯤꯅꯕꯒꯤ ꯉꯥꯡꯕꯤꯅꯕ ꯉꯥꯛꯇꯅꯤ꯫ ꯌꯨꯝꯗ ꯑꯃꯨꯛ ꯄꯥꯎ ꯌꯧꯈꯤꯅꯤ꯫ ꯑꯗꯨꯅ ꯏꯪꯅ ꯑꯁꯤꯗ ꯂꯩꯕꯅ ꯐꯔꯦꯅ ꯇꯧꯕ꯫ ꯍꯣꯏꯁꯦ, ꯅꯪꯒ ꯃꯔꯩ ꯌꯦꯠꯅꯕ ꯉꯝꯖꯄꯣꯠꯇꯦ꯫ ꯏꯃꯥꯁꯨ ꯍꯜꯂꯛꯑꯅꯤ, ꯑꯩ ꯆꯥ ꯑꯝꯇ ꯂꯣꯏꯁꯤꯟꯒꯦ, ꯂꯣꯏꯔꯒ ꯍꯥꯏꯔꯛꯀꯦꯀꯣ꯫ ꯍꯣꯏ, ꯍꯣꯏ, ꯂꯣꯏꯁꯤꯟꯖꯔꯣ, ꯂꯣꯏꯁꯤꯟꯖꯔꯣ꯫ ꯑꯁꯨꯝꯅ ꯍꯔꯥꯎ ꯍꯔꯥꯎ ꯐꯣꯟ ꯊꯝꯅꯈ꯭ꯔꯒ ꯌꯥꯏꯁꯨ ꯑꯃꯨꯛ ꯆꯥꯛ ꯂꯣꯏꯁꯤꯟꯅꯕ ꯍꯣꯠꯅꯈ꯭ꯔꯦ꯫ ꯑꯃꯨꯛ ꯅꯣꯛꯄ, ꯑꯃꯨꯛ ꯀꯞꯄ, ꯄꯨꯟꯁꯤꯔꯣꯜꯒꯤ ꯁꯔꯨꯛꯇ ꯃꯄꯨꯡ ꯑꯣꯏꯕ ꯃꯊꯦꯜ ꯑꯣꯏꯅ ꯌꯥꯎꯔꯤꯕ ꯅꯨꯡꯁꯤꯕ ꯀꯧꯕ ꯃꯥꯒꯤ ꯃꯁꯛꯅꯤ꯫ ꯑꯗꯨꯕꯨ ꯑꯩꯅ ꯅꯤꯡꯕ ꯈꯨꯗꯤꯡ ꯊꯨꯡꯒꯦ ꯉꯝꯗꯕ ꯇꯣꯜꯂꯕ ꯃꯤꯑꯣꯏ ꯃꯄꯣꯛꯅꯤ꯫ ꯀꯥꯏꯅꯈꯤꯒꯅꯤ ꯅꯣꯡꯃꯗꯤ ꯁꯣꯏꯗꯅ, ꯂꯥꯏꯕꯛꯇ ꯇꯝꯂꯝꯗ꯭ꯔꯕꯗ ꯀꯥꯏꯅꯈꯤꯅꯤ ꯅꯨꯡꯁꯤ ꯅꯨꯡꯁꯤꯅ꯫ ꯑꯗꯨꯕꯨ ꯈꯪꯗꯦ, ꯎꯗꯦ, ꯅꯨꯡꯁꯤꯕ ꯃꯥꯒꯤ ꯅꯤꯡꯉꯥꯏꯗ ꯇꯨꯡꯒꯤ ꯄꯨꯟꯁꯤꯕꯨ ꯈꯪꯗꯅ ꯉꯁꯤꯒꯤ ꯅꯨꯡꯉꯥꯏꯕꯗ ꯉꯥꯎꯔꯤ ꯁꯥꯕꯤ ꯁꯥꯅꯧ ꯀꯌꯥꯅ꯫